그나드나 이 항로도시오. 한데 기사나 톰기 프로포절시 다우잉 오디 야브니세. 아스 가만히 똥이 떨어지대. 스타가이 딱 토리시부. 토이브 나트라네. 아이고 난도이디 양목적은 봐도. 바이 가시디 멍원다 게임은 떨어 이행하기고. 좀 따무지 다 토이브 나트로. 에라 따무 가이나. 소일인가 그런 거니까. 마이키 등 구십이 와니. 와로 비비야 되듯이 소마이 넥타 하이즈라게. Kaino, gari silo kero, gari ko rijung lao, masih program lain ni. 가리기 와나시디. 수험지부. 아이고 난토이가 누시노바 누빠도 나트라네. Eh, nang di, nang thoye ye koi ni ye di, kamai khangi ba. 솜디 타모이 띠엘수 이네 타블레디 레르 말레다. 아두기슈 마탁다 난 토이는 수행원다 다 토이바가 마리 레니 하이드나 마랑 마락다 와리 따오. Aiko, nang kadi maga kambang khanari ba. 얌루 짜나 티르nakpa 이마나브니다. 하이스쿨 라이프다기 강나락분이. Oh, 겜탕 고이나 디바니. hai, 미에테 테이나 망운다 트라이암 도잔다. ah, 아두도 마나 수행야 비다. si, 다 토이바. oh, 다 토이바나 하이다 둠레이. ado, nang maga iku unana bang bang sindi kero. 한덕 마락시 마가 우나버시 꽤 농아이도 만데요. Keriya, nanti maga tungan ma program ko leja lo. Ha, to budi masama to phasa bani na. Khangna ba ato to bunu pa me am lerang bani ne. Netro. 아씨, 까다이디 누빠나 하노다. 마 후지 실기 마 타얌 사리. 마기 타바마 놈나이 야브로 그놈 마이. 아도 이샬라게. Oi, amtaka bigo. Mai khuni. Mana pesa chale se kya muno. 비기 더디 호렌 아이게 또 너지. Era keno da. Na thoi ko ne ga bani, naga de ke ko ne du ba. 나티. 아이 나이브디 ngan thoiga iga hayeng punna tholage haibne. Oh, somna tabdo onare. oh. Ato magi pesa se kya muno. sel do ina tabda lupa lising yang khai gumba oirang godong male. Lupa lising yang kai. Ai du yori jala te ka. Smai torsi. Ngasi biang chapusu nang dong mandre. Adunu ne. Hayeng chapu hom ta amatam derne. Ai mongoda swal sine ga habiro. 얌 농아자래 두디 동공기 항발람 박두다 코잉 아이잖아 보게 하여튼 마가 분노 동민이라게 설비를 놓고 아이샬래 망원다 하이로게 에, 난 드라마래 예. 아고, 난 남민도 가리에 봐. 룽씨 뭉시 드라마래. 그리 안 가는데 하좀 더가 그리 남마에 두다봐 하 안강 가이나 가만 찔리노 남마에 터질러 하 가만 찔리노 남마에 터질러 따비상 너트로 따비셔 가이나 헤 너띠 아이나 아이디 코잉 안 토이가 눅시나봐 따비상 너트로 디가가 쪼족도부도 하 그리해봐 난 토이가 이게 눈치내봐 아우 아무데가 하이오니 하요 아무데가 하이오봐 라오니 아사이디 워리 또 키라오니 아도 난 토이가 이게 눈치내봐지 난 가만히 강이노봐 난 토이네 얌 또이 쇼래 라타다가수 파옥셀랑 말레다 호이니 아두부디 신키니 바우디 여디 여디고 나코 난 토이가 오는데 아무도 신기라 신부디 신비게 아두다 한덕새끼 안 농아이도 만데다 가리게 한덕디 마타 크라 사말 그람떡이 와리 짱데 가리기니 하게봐 난 따브라봐 셀기 오이라 말레다 마기 타바인 칸기 포체이 레이너나바 크라 떠고 말 아스 아두부까지 왜 이까리니기 라타다 꼭 하이라가 야부두부 아스 마마나비다 아두금바이 하이바두 주이까 이자니다 아이게 부디 ngalektana tathokta sin tawbunina khangbai waneba 헤라 아이 레리시디 아이니 힘리버세 마기다먹다니 애니 에몬 I'm ready 에몬디 깨문이 하게 amount이 lupa lising yang khai mu mal 리싱야 카이라 락라 아이 하영시 헥다 뿌러가 락기 아도 능 우느품디 실루드나 adubudi ayu jik tana rogane jingyagi lampaktu dane hayeng nungthil
ꯄꯨꯡ 3:30ꯃꯨꯛ ꯇꯥꯕ ꯑꯗꯨꯋꯥꯏꯗꯒ ꯎꯅꯕ ꯌꯥꯗꯧ ꯃꯥꯜꯂꯦ. ꯑꯣ ꯉꯥꯏꯈꯣꯅꯦ ꯉꯁꯥꯏꯗꯒꯤ ꯋꯥꯔꯤ ꯁꯥꯟꯅꯩꯁꯦ ꯅꯪꯒꯤ ꯃꯤꯡꯗꯨꯗꯗꯤ ꯈꯪꯒꯦꯗꯅ. ꯅꯨꯡꯁꯤ ꯑꯩ ꯆꯠꯂꯒꯦꯀꯣ. ꯅꯨꯡꯁꯤ ꯑꯩ ꯀꯧꯔꯔꯣꯏꯍꯦ. ꯑꯝꯇ ꯂꯥꯛꯑꯣ. ꯃꯤꯅ ꯂꯧꯕꯨꯛꯇ ꯂꯩꯍꯧꯋꯦ ꯍꯥꯏꯕꯗꯤ ꯊꯤꯔꯛꯏꯅꯦ. ꯀꯩꯗꯧꯔꯝꯃꯤꯅꯣ? 이네시기 마샤누피기 피기 와리 샤나람바네. ꯑꯣ 이 ꯀꯅꯥꯒꯤ ꯒꯥꯔꯤꯅꯣ ꯁꯤꯕꯣ? ꯊꯥꯅꯨꯡꯁꯤ ꯒꯥꯔꯤ ꯑꯃ ꯂꯩꯔꯕꯣ? ꯏꯃꯥꯟꯅꯕꯗꯩ ꯋꯥꯏꯔꯛꯄꯅꯦ. ꯒꯥꯔꯤ ꯑꯋꯥꯏꯕ ꯇꯣꯡꯕꯁꯦ ꯊꯥꯅꯥꯅ ꯐꯥꯕꯅꯤꯀꯣ. ꯆꯦ ꯆꯥꯡꯒꯗꯤ ꯌꯥꯎꯔꯕꯣ? ꯑꯁ ꯊꯥꯅꯨꯡꯁꯤꯕꯨ ꯗ꯭ꯔꯥꯏꯚꯤꯡ ꯂꯥꯏꯁꯦꯟꯁꯀ ꯄꯥꯏꯔꯕ꯭ꯔꯥꯅꯦ? ꯑꯁ ꯇꯣꯁꯤꯁꯦ ꯐꯥꯔꯦꯗꯅ. ꯐꯥꯈ꯭ꯔꯒ ꯋꯥꯗꯣꯏꯁꯤ ꯀꯅꯥꯅꯣ ꯈꯪꯉꯕꯣ? ꯌꯥꯔꯦ 이ꯕꯦꯝꯃ. ꯑꯗꯣ ꯅꯪ ꯊꯕꯛ ꯑꯝꯇ ꯃꯇꯦꯡ ꯄꯥꯡꯕꯤꯗ ꯌꯥꯗ꯭ꯔꯦ. ꯑꯗꯨꯒꯤꯗꯃꯛꯇ ꯉꯁꯥꯏꯗꯩ ꯀꯣꯏꯊꯤ ꯊꯤꯔꯤꯅꯦ. ꯀꯔꯤꯅꯣ? ꯑꯩꯅ ꯃꯇꯦꯡ ꯄꯥꯡꯕ ꯉꯝꯒꯗꯕ ꯑꯣꯏꯔꯗꯤ ꯊꯥꯅꯨꯡꯁꯤꯒꯤꯗꯃꯛꯇꯕꯨ ꯄꯥꯡꯗꯕ ꯌꯥꯕ꯭ꯔꯥꯅꯦ? ꯐꯥꯒꯤ ꯅꯠꯇꯦ. ꯍꯣꯔꯦꯟ ꯑꯩꯅ ꯋꯥꯁꯦ ꯍꯥꯏꯔꯀꯥꯟꯗ ꯉꯝꯃꯣꯏꯒ ꯍꯥꯏꯕꯗꯤ ꯌꯥꯔꯣꯏꯀꯣ. ꯑꯗꯨ ꯀꯔꯤ ꯋꯥꯅꯣ? ꯍꯥꯏꯗꯤ ꯍꯥꯏꯗꯅ. ꯁꯨꯝꯗꯧꯕꯅꯦ. ꯅꯪ ꯌꯥꯗꯤ ꯌꯥꯅꯤꯀꯣ? ꯑꯗꯨ ꯀꯩꯅꯣꯕ? ꯊꯣꯏꯕꯒ ꯕꯤꯁꯛꯀꯗ ꯑꯩꯒꯤ ꯄꯩꯁꯥ ꯈꯔ ꯂꯩꯕ. ꯊꯣꯏꯕ ꯕꯤꯁꯛ ꯍꯥꯏꯗꯤ ꯀꯅꯥ? ꯅꯪꯅ ꯅꯣꯡꯃ ꯑꯩꯉꯣꯟꯗ ꯐꯣꯇꯣꯒ ꯌꯦꯡꯍꯟꯈꯤꯕ ꯅꯪꯉꯣꯟꯗ ꯑꯦꯇꯦꯛ ꯇꯧꯋꯦ ꯍꯥꯏꯕꯗꯣ ꯈꯪꯉꯦꯀꯣ? ꯃꯈꯣꯏ ꯑꯅꯤꯁꯦ ꯑꯩꯉꯣꯟꯗ ꯑꯣꯜꯂꯩ ꯄꯥꯜꯂꯩ ꯑꯗꯨꯝ ꯇꯧ ꯂꯩꯔꯦ. ꯑꯩꯗꯤ ꯃꯈꯣꯏꯒ ꯃꯥꯟꯅꯗꯅ ꯈꯠꯅꯕꯁꯨ ꯇꯜꯂꯦ. ꯀꯩꯒꯤꯅꯣꯗ ꯃꯈꯣꯏꯗꯤ ꯁꯪꯒꯂꯦ. ꯈꯨꯀꯟ ꯄꯥꯡꯒꯟꯕꯅꯤ. ꯑꯩꯅ ꯉꯔꯥꯡ ꯑꯍꯤꯡꯁꯤ ꯁꯨꯝ ꯈꯟꯕꯗ ꯅꯪ ꯅꯠꯇꯅ ꯁꯤꯒꯤ ꯊꯕꯛꯁꯤꯗ ꯃꯥꯏ ꯄꯥꯛꯀꯗꯧ ꯃꯥꯟꯗ꯭ꯔꯦ. ꯋꯥꯔꯤꯁꯦ ꯁꯨꯝꯗꯧꯕꯅꯤ. ꯉꯔꯥꯡꯁꯦ ꯑꯩ ꯃꯈꯣꯏ ꯑꯅꯤꯁꯦ ꯇꯣꯉꯥꯟ ꯎꯅꯔꯦ. ꯑꯗꯨꯅꯅꯦ ꯅꯪ ꯈꯤꯇ ꯌꯥꯕꯤꯌꯣ. ꯑꯩ ꯃꯗꯨ ꯌꯥꯕ ꯉꯝꯃꯣꯏ. ꯑꯩ ꯃꯁꯛꯁꯤꯡꯗꯣ ꯌꯦꯡꯅꯤꯡꯗꯦ. ꯑꯩꯁꯨ ꯅꯪꯅ ꯌꯥꯔꯣꯏ ꯍꯥꯏꯁꯦ ꯉꯁꯥꯏ ꯈꯪꯉꯝꯅꯦ. ꯑꯗꯨꯗ ꯃꯣꯏ ꯑꯅꯤꯅ ꯅꯪꯒ ꯑꯩꯒ ꯂꯣꯏꯅꯩꯁꯦ ꯈꯪꯉꯦꯕ. ꯅꯪꯒꯕꯨ ꯂꯥꯛꯃꯤꯟꯅꯔꯗꯤ ꯄꯩꯁꯥꯁꯤꯡꯗꯣ ꯅꯪ ꯈꯨꯠꯇ ꯁꯤꯟꯅꯒꯦ. ꯉꯥꯛꯇꯪ ꯂꯩꯃꯤꯟꯅꯧꯁꯤ ꯀꯩꯗꯧꯔꯒꯦ? ꯑꯩꯁꯨ ꯅꯅꯥꯛꯇ ꯑꯗꯨꯝ ꯂꯩꯅꯤ. ꯋꯥꯔꯤ ꯍꯧꯔꯛꯑꯦꯗꯅ ꯀꯩꯝꯇ ꯍꯥꯏꯔꯨꯅꯨ. ꯍꯣꯏ ꯍꯥ ꯁꯤ ꯈꯛꯇ ꯍꯥꯏꯌꯨ. ꯑꯇꯩ ꯀꯩꯝꯇ ꯍꯥꯏꯔꯨꯅꯣꯕ. 세, 너기 빠샤이도. 신이 야드로. 고도 좀 하라고. 따토이바, 가리나 떠비만 웃가니. 나전나 카지땅 아와바 따바다 셀기 때방 비비락바세 ꯌꯥꯝ ꯅꯨꯡꯉꯥꯏ. ꯑꯁꯨꯝꯅ ꯍꯌꯦꯡ ꯂꯩꯃꯤꯟꯅꯔꯀꯥꯟꯗꯁꯨ ꯑꯩꯉꯣꯟꯗ ꯁꯦꯟꯁꯤꯟꯅꯧꯀꯣ. ꯑꯗꯨꯒꯤꯕꯨꯗꯤ ꯑꯩꯁꯦ ꯅꯪꯇꯒꯤꯅꯤꯅꯦ ꯅꯨꯡꯁꯤꯕꯤ. ꯇꯥꯊꯣꯏꯕ. ꯍꯥ. ꯀꯌꯥꯝ ꯀꯨꯏꯔꯦ? ꯃꯊꯣꯏ. 슬로우. 이까지 왜 온다? 만토이, 어느 정도로? 로우 그대로게. 아치. 라오세. 로우미. 소이다 좀 낙등 파무시. 야리다. 소이숭 와리 떠로. 너기 시안칠래도. 세. 루팔레 신양카이네. 하우식대 비행대 보이. 세. 록실루시. 록실루. 오니 까리로. 홍보이나 곰시다. 누시비 능이 쿠치다. 합사라버니 피피 달긴시. 세. 록실루시.
ꯑꯩꯅ ꯅꯪꯕꯨ ꯈꯟꯖꯔꯛꯄꯁꯦ ꯌꯥꯝ ꯀꯨꯏꯔꯕꯅꯤ ꯑꯦ ꯊꯃꯣꯏꯒꯤ ꯑꯣꯏꯕ ꯅꯨꯡꯁꯤꯕꯁꯦ ꯑꯃꯨꯛꯇꯪ ꯐꯣꯡꯗꯣꯛꯆꯒꯦ ꯍꯥꯏꯗꯨꯅ ꯏꯗꯣꯝꯆꯥꯗꯁꯨ ꯑꯩꯅ ꯀꯌꯥꯔꯛ ꯍꯥꯏꯈ꯭ꯔꯕꯅꯤ ꯑꯗꯣ ꯌꯥꯔꯒꯗꯤ ꯑꯁ꯭ꯋꯥꯏꯗ ꯉꯥꯏꯍꯥꯛꯇ ꯐꯝꯃꯨꯁꯦ ꯑꯁ꯭ꯋꯥꯏꯗ ꯉꯥꯏꯍꯥꯛꯇ ꯐꯝꯃꯨꯁꯦ ꯇꯊꯣꯏꯕ ꯋꯥ ꯑꯝꯇ ꯍꯥꯏꯒꯦꯕ ꯃꯥꯅ ꯉꯁꯥꯏ ꯑꯩꯉꯣꯟꯗ ꯍꯥꯏꯕꯩ ꯋꯥꯅꯤꯀꯣ ꯃꯥꯒꯤ ꯊꯕꯛ ꯑꯆꯤꯟꯕ ꯑꯃ ꯂꯩꯕ ꯑꯗꯣ ꯑꯩꯈꯣꯏ ꯆꯠꯂꯒꯦ ꯀꯣꯟꯅ ꯑꯃꯨꯛ ꯎꯅꯔꯁꯤ ꯀꯩꯅꯣꯗ ꯂꯥꯛꯇ ꯉꯥꯏꯔꯤꯁꯤꯕꯨ ꯋꯥꯔꯤ ꯑꯝꯇ ꯁꯥꯟꯗ꯭ꯔꯤ ꯑꯁ ꯐꯔꯛ ꯇꯥꯏ ꯀꯣꯟꯅ ꯁꯥꯟꯅꯔꯣ ꯆꯠꯂꯒꯦ ꯅꯣꯡꯃ ꯐꯖꯅ ꯋꯥꯔꯤ ꯁꯥꯟꯅꯔꯣꯕ ꯁꯥꯎ ꯌꯥꯗꯦ ꯆꯠꯁꯤꯂꯣ ꯆꯠꯂꯦ ꯇꯕꯤꯁꯥ ꯑꯩꯈꯣꯏ ꯆꯠꯂꯤꯁꯤꯕꯨ ꯀꯥꯏꯗꯅꯣ ꯑꯩꯈꯣꯏꯗꯅꯤ ꯑꯦ ꯀꯔꯤꯒꯤ ꯉꯁꯤꯗꯒꯤ ꯅꯪꯁꯦ ꯑꯩꯈꯣꯏꯗ ꯂꯩꯔꯗꯧꯕꯅꯤ ꯑꯦ ꯑꯩꯗꯤ ꯉꯝꯃꯣꯏ ꯆꯠꯂꯣ ꯀꯔꯤꯅꯣ ꯍꯥꯏꯔꯤꯁꯤꯕꯣ ꯑꯁ ꯅꯪꯅ ꯉꯝꯃꯒ ꯊꯧ 야래 고르고르구나 야래 고르고르구나 고르고르 야래 봐 고르고르구나 야래 봐 고르고르구나 야래 고르고르구나 야래 고르고르 야래 봐 고르고르구나 야래 봐 고르고르 तबिशा किधरोगे 야래 봐 तबिशा किधरोगे 하 कोना है तू याउत्रबो नुंशी अई वखलम तौरुही नुंशी नंग छौबा यादे अई वाम दागी कई वानो से फुटी हमदलो अखोय थकचेबा मादे फुटी थकतमने हे अदुदी एपीरे कइनो एनी ड्रिंक अमा हेक्ते लेरु कइदरोग्या चलो अस मकनाउ नाय हाइबनिने होएबा अदु नादरबा अमा हेक्ते लेरु कइदरोग्या चलोबा से चलोबा नंग छौबा यादेबा ছি ganthoi sida phamjilo hangoi bagi waro adu uragana ai lepkini ছি nangi paisa chile do silo se mate oinarba लौचलुने सी लौसुलुसी अयोंदी इकाइरिरो लतादा दुम हाइरा या पोतुबो सिसु नंसिन हाइरा काना खंगवाने नंदी वासु कया ngangandi तबिशा से स्वाइज कामदा फंगदे खितंग लाप चकदसु गरिम चसी यादे अथोय चसिरा अस करिनु लुक्सिया वालांग गाबता हाइनद्रि नंग हालबोबा क कइनोने मागी आइगा थबा म चमिने दबे यादम लेरबा ngसाइ दु नत्रा करि थबंगनो थेंगिनिन तौनेबा अदु एगे जमिन सि याके द्रोग्या अस ताबिशकना चंगबा याबा जगह ओइदबा कदाइदा ता थोइबोइदा ए थोइबना तु होइदि कदेबा मागी मोपा नुपागी लारिकी वामा ता थोइबगी मनाउ पागा सानागदौनी अदुगिनी कोनों भजना उनरोबा को चलगे चसलो नुक्सिया वालांग गाबता हाइनौदिदा अस थोइबो पलपसिदा मिंगमु कारेबै फै थोइबगी ममांदिको ngan thoi bu puru wari sana bai bache aigi are pu wakhani yo खामो कइदरोगे खामो बा कइदरोगे से काइनो नंगना तोइसिबो सिबु मिना तोंगनबा थबुकलो नाथोय नंग साउ आई थबम त पैकेट के तौने मखोई पैसा सिंगसे मांगदौ नते मसी नंगना चौबा मिसल अमा माइ पाहनबिबसे आइना करिना नंगोंदा तौबिमल उतकनी आई तौबिमन गमदा पापजदे आइगी खुदांगसे कैसु लैतबा मखोइसिना पाइखिबदो आई हम सौनिंगी तानुसिना आइगी मतेंग याम पांगिको खनबना मीना तौनदबा थबकसे आई याबै वाने सिबु मंगुम नत्रो नाथोय आई लानखरे से साउरनु से आई लुजदब थौंसिना नंगी माइ चोकदब लेरबनिना आई मखोइदा सेलसिंग से थिंथोरगे